ꯁ꯭ꯀꯨꯜ 19ꯅ ꯃꯍꯩꯔꯣꯏ 96ꯀꯤ ꯐꯣꯔꯝ ꯐꯤꯜꯑꯞ ꯇꯧꯕꯤꯔꯝꯗꯕꯗꯒꯤ ꯃꯦꯇ꯭ꯔꯤꯛ ꯄꯔꯤꯈ꯭ꯌꯥ ꯊꯥꯕ ꯐꯪꯂꯣꯏꯗꯧꯔꯦ꯫ ꯃꯔꯥꯜ ꯂꯩꯕꯁꯤꯡ ꯆꯩꯔꯥꯛ ꯄꯤꯒꯗꯕꯅꯤ, ꯗꯦꯁꯥꯝ꯫ ꯐꯣꯔꯝ ꯐꯤꯜꯑꯞ ꯇꯧꯕꯤꯔꯝꯗꯕꯅ ꯃꯔꯝ ꯑꯣꯏꯔꯒ ꯍꯌꯦꯡꯗꯒꯤ ꯍꯧꯒꯗꯧꯔꯤꯕ Board of Secondary Education Manipur, ꯕꯣꯁꯦꯝꯒꯤ class 10 examination ꯑꯁꯤꯗ ꯂꯩꯉꯥꯛꯀꯤ ꯃꯍꯩꯂꯣꯏꯁꯪ 10 ꯌꯥꯎꯅ ꯄꯨꯟꯅ ꯃꯍꯩꯂꯣꯏꯁꯪ 19ꯒꯤ ꯃꯍꯩꯔꯣꯏ 96 ꯁꯔꯨꯛ ꯌꯥꯕ ꯐꯪꯂꯣꯏꯗꯧꯔꯦ꯫ ꯍꯥꯏꯔꯤꯕ ꯂꯩꯉꯥꯛꯀꯤ ꯑꯃꯗꯤ ꯄ꯭ꯔꯥꯏꯚꯦꯠ ꯁ꯭ꯀꯨꯜꯁꯤꯡ ꯑꯁꯤꯒꯤ ꯄ꯭ꯔꯤꯟꯁꯤꯄꯥꯜ, ꯍꯦꯗꯃꯥꯁꯇꯔ, ꯍꯦꯗꯃꯤꯁꯇ꯭ꯔꯦꯁ ꯑꯃꯗꯤ ꯐꯣꯔꯝ ꯐꯤꯜꯑꯞ ꯇꯧꯅꯕꯒꯤ ꯊꯧꯗꯥꯡ ꯁꯤꯟꯅꯔꯤꯕ ꯃꯤꯑꯣꯏ ꯈꯨꯗꯤꯡꯃꯛꯀꯤ ꯃꯊꯛꯇ ꯂꯩꯉꯥꯛ ꯑꯃꯗꯤ ꯃꯔꯤ ꯂꯩꯅꯕꯁꯤꯡꯅ ꯂꯣꯒꯤ ꯑꯣꯏꯕ ꯆꯞ ꯆꯥꯕ ꯆꯩꯔꯥꯛ ꯄꯤꯒꯗꯕꯅꯤ ꯍꯥꯏꯅ ꯗꯦꯁꯥꯝꯅ ꯇꯛꯁꯤꯜꯂꯛꯂꯦ꯫ ꯀ꯭ꯋꯥꯀꯩꯊꯦꯜꯗ ꯂꯩꯕ ꯃꯍꯩꯔꯣꯏ ꯂꯨꯞ ꯑꯁꯤꯒꯤ ꯂꯣꯏꯁꯪꯗ ꯄꯥꯡꯊꯣꯛꯈꯤꯕ ꯄꯥꯎꯒꯤ ꯃꯤꯐꯝ ꯑꯃꯗ ꯗꯦꯁꯥꯝꯒꯤ ꯁꯦꯀ꯭ꯔꯦꯇꯔꯤ ꯖꯦꯅꯔꯦꯜ ꯑꯦꯝ ꯁꯣꯃꯣꯔꯖꯤꯠꯅ ꯍꯥꯏ, ꯃꯔꯥꯜ ꯁꯨꯡꯂꯩ ꯂꯩꯇꯅ ꯑꯦꯛꯖꯥꯃꯤꯅꯦꯁꯟ ꯁꯔꯨꯛ ꯌꯥꯕ ꯐꯪꯍꯟꯗꯕꯒꯤ ꯐꯤꯕꯝ ꯂꯥꯛꯄ ꯑꯁꯤ ꯂꯥꯏꯕꯛ ꯊꯤꯕꯅꯤ꯫ ꯂꯩꯉꯥꯛ ꯑꯃꯁꯨꯡ ꯃꯔꯤ ꯂꯩꯅꯕꯁꯤꯡꯅ ꯑꯦꯛꯖꯥꯃꯤꯅꯦꯁꯟ ꯁꯔꯨꯛ ꯌꯥꯕ ꯌꯥꯔꯔꯣꯏ ꯍꯥꯏꯔꯤꯕ ꯃꯍꯩꯔꯣꯏꯁꯤꯡꯒꯤꯗꯃꯛ ꯑꯈꯟꯅꯕ ꯊꯧꯔꯥꯡ ꯑꯃ ꯁꯤꯟꯕꯤꯗꯨꯅ ꯃꯈꯣꯏꯕꯨ ꯆꯍꯤ ꯃꯥꯡꯍꯟꯗꯅꯕ ꯁꯤꯟꯕꯤꯌꯨ ꯍꯥꯏꯈꯤ꯫ ꯆꯍꯤ ꯑꯃ ꯃꯔꯝ ꯁꯨꯡꯂꯩ ꯂꯩꯇꯅ ꯑꯦꯛꯖꯥꯃꯤꯅꯦꯁꯟ ꯁꯔꯨꯛ ꯌꯥꯕ ꯐꯪꯗꯅ ꯃꯍꯩꯔꯣꯏ ꯑꯗꯨꯒꯤ ꯀꯦꯔꯤꯌꯔ ꯄꯨꯡꯃꯥꯡ ꯃꯥꯡꯍꯟꯕꯒꯤ ꯊꯕꯛ ꯆꯠꯊꯕ ꯑꯁꯤꯗꯤ ꯈ꯭ꯋꯥꯏꯗꯒꯤ ꯍꯦꯟꯅ ꯆꯥꯎꯕ ꯀ꯭ꯔꯥꯏꯝ ꯑꯃꯅꯤ ꯍꯥꯏꯅ ꯂꯧꯏ꯫ ꯑꯁꯨꯛ ꯆꯦꯛꯁꯤꯟꯗꯕ, ꯊꯧꯁꯥ ꯋꯥꯁꯥꯗꯕ ꯃꯍꯩꯂꯣꯏꯁꯪꯁꯤꯡ ꯑꯁꯤꯒꯤ ꯃꯊꯛꯇ ꯏꯟꯀ꯭ꯋꯥꯏꯔꯤ ꯀꯃꯤꯇꯤ ꯑꯃ ꯁꯦꯝꯕꯤꯔꯒ ꯀꯨꯞꯅ ꯊꯤꯖꯤꯟꯕꯤꯗꯨꯅ ꯃꯔꯥꯜ ꯂꯩꯕꯁꯤꯡ ꯆꯩꯔꯥꯛ ꯐꯪꯍꯟꯕꯤꯌꯨ, ꯂꯣꯏꯅꯅ ꯄ꯭ꯔꯥꯏꯚꯦꯠ ꯁ꯭ꯀꯨꯜ ꯑꯣꯏꯔꯒ ꯔꯤꯀꯣꯒꯅꯤꯁꯟ ꯀꯛꯀꯗꯕꯅꯤ, ꯃꯍꯥꯛꯅ ꯍꯥꯏ꯫ ꯃꯍꯩꯂꯣꯏꯁꯪ 19 ꯑꯁꯤꯒꯤ ꯄ꯭ꯔꯤꯟꯁꯤꯄꯥꯜ, ꯍꯦꯗꯃꯥꯁꯇꯔ, ꯍꯦꯗꯃꯤꯁꯇ꯭ꯔꯦꯁꯁꯤꯡ ꯅꯨꯃꯤꯠ 3ꯅꯤ ꯐꯥꯎꯕꯒꯤ ꯃꯅꯨꯡꯗ ꯗꯦꯁꯥꯝꯒꯤ ꯑꯣꯐꯤꯁꯇ ꯂꯥꯛꯇꯨꯅ ꯃꯁꯤꯒꯤ ꯆꯞ ꯆꯥꯕ ꯋꯥꯐꯝꯁꯤꯡ ꯊꯝꯕꯤꯒꯗꯕꯅꯤ꯫ ꯀꯔꯤꯒꯨꯝꯕ ꯃꯁꯤꯗ ꯇꯥꯗꯕ ꯊꯣꯛꯂꯕꯗꯤ ꯃꯍꯩꯔꯣꯏꯁꯤꯡꯒꯤꯗꯃꯛ ꯈꯜꯂꯒ ꯗꯦꯁꯥꯝꯅ ꯃꯍꯩꯂꯣꯏꯁꯪꯁꯤꯡ ꯑꯁꯤꯒꯤ ꯃꯊꯛꯇ ꯑꯀꯟꯕ ꯃꯤꯠꯌꯦꯡ ꯆꯪꯂꯒꯅꯤ ꯍꯥꯏꯅꯁꯨ ꯃꯍꯥꯛꯅ ꯐꯣꯡꯗꯣꯛꯈꯤ꯫ ꯑꯃꯔꯣꯝꯗ ꯑꯦꯛꯖꯥꯝ ꯊꯥꯒꯗꯧꯔꯤꯕ ꯃꯍꯩꯔꯣꯏ ꯄꯨꯝꯅꯃꯛꯇ ꯂꯨꯞ ꯑꯁꯤꯒꯤ ꯃꯥꯏꯀꯩꯗꯒꯤ ꯌꯥꯏꯐ ꯄꯥꯎꯖꯦꯜꯁꯨ ꯄꯤꯔꯛꯂꯦ꯫ ꯁꯤꯑꯦꯝꯅ ꯃꯍꯩꯔꯣꯏꯁꯤꯡꯗ ꯋꯥꯈꯜ ꯂꯩꯇꯥꯅ ꯑꯦꯛꯖꯥꯝ ꯌꯥꯎꯅꯕ ꯑꯄꯤꯜ ꯇꯧꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯍꯌꯦꯡ ꯃꯥꯔꯆ 16ꯇꯒꯤ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ ꯀ꯭ꯂꯥꯁ 10 ꯑꯦꯛꯖꯥꯃꯤꯅꯦꯁꯟ 2023ꯗ ꯁꯔꯨꯛ ꯌꯥꯒꯗꯧꯔꯤꯕ ꯃꯍꯩꯔꯣꯏ ꯀꯦꯟꯗꯤꯗꯦꯠꯁꯤꯡ ꯌꯥꯏꯐ ꯄꯥꯎꯖꯦꯜ ꯄꯤꯔꯦ꯫ ꯃꯍꯥꯛꯀꯤ ꯄꯥꯎꯖꯦꯜꯗ ꯍꯥꯏ, ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯕꯒꯨꯝꯅ ꯑꯦꯛꯖꯥꯃꯤꯅꯦꯁꯟ ꯊꯥꯒꯗꯧꯔꯤꯕ ꯃꯍꯩꯔꯣꯏꯁꯤꯡ ꯑꯦꯛꯖꯥꯝꯗ ꯊꯣꯏꯗꯣꯛꯅ ꯁꯦꯔꯤꯌꯁ ꯑꯣꯏꯔꯣꯏꯗꯕꯅꯤ꯫ ꯑꯦꯛꯖꯥꯃꯤꯅꯦꯁꯟ ꯊꯥꯒꯗꯧꯔꯤꯕ ꯃꯍꯩꯔꯣꯏꯁꯤꯡ ꯌꯥꯝꯅ ꯊꯋꯥꯏ ꯅꯨꯡꯉꯥꯏꯅ ꯑꯦꯛꯖꯥꯝ ꯄꯤꯒꯗꯕꯅꯤ, ꯑꯗꯨꯒ ꯆꯦꯛꯁꯤꯟꯅ ꯍꯣꯠꯅꯒꯗꯕꯅꯤ꯫ ꯑꯗꯨꯝ ꯑꯣꯏꯅꯃꯛ, High School Leaving Certificate Examination ꯑꯁꯤ ꯌꯥꯝꯅ ꯂꯨꯕ ꯑꯃꯁꯨꯅꯤ, ꯑꯗꯨꯒ ꯄꯨꯟꯁꯤ ꯁꯦꯝꯅꯕꯒꯤ ꯌꯥꯝꯅ ꯃꯔꯨꯑꯣꯏꯕ ꯇꯥꯡꯀꯛ ꯑꯃꯁꯨꯅꯤ꯫ ꯑꯗꯨꯅ ꯃꯃꯥꯡꯗ ꯊꯦꯡꯅꯈꯤꯕ ꯑꯦꯛꯖꯥꯃꯤꯅꯦꯁꯟꯒꯨꯝꯅꯗꯤ ꯂꯧꯔꯣꯏꯗꯕꯅꯤ꯫ ꯑꯗꯨꯅ ꯄꯥꯁ ꯇꯧꯅꯕꯒꯤꯗꯃꯛ ꯊꯥꯖꯕꯒ ꯂꯣꯏꯅꯅ ꯍꯣꯠꯅꯒꯗꯕꯅꯤ꯫ ꯑꯦꯛꯖꯥꯝ ꯑꯁꯤ ꯄꯥꯁ ꯇꯧꯕꯅ ꯑꯩꯈꯣꯏꯅ ꯃꯪꯂꯤꯕ ꯃꯪꯂꯥꯟ ꯑꯗꯨ ꯃꯪꯐꯥꯎꯅꯕꯒꯤ ꯈꯣꯡꯀꯥꯞ ꯑꯃ ꯊꯥꯡꯖꯤꯜꯂꯕꯅꯤ꯫ ꯑꯦꯛꯖꯥꯝꯗ ꯃꯥꯔꯛ ꯋꯥꯡꯅ ꯐꯪꯅꯕ ꯍꯣꯠꯅꯒꯗꯕꯅꯤ꯫ ꯃꯁꯤꯃꯛꯅ ꯃꯁꯥꯃꯛꯀꯤ ꯑꯣꯏꯅꯁꯨ ꯆꯥꯡꯗꯝꯅꯕꯒꯤ ꯃꯔꯨꯑꯣꯏꯕ ꯑꯃꯁꯨꯅꯤ, ꯀꯅꯥꯝꯇꯒꯤ ꯃꯥꯌꯣꯛꯇ ꯅꯠꯇꯦ ꯍꯥꯏꯅ ꯆꯤꯐ ꯃꯤꯅꯤꯁꯇꯔꯅ ꯃꯍꯥꯛꯀꯤ ꯄꯥꯎꯖꯦꯜꯗ ꯍꯥꯏꯔꯦ꯫ ꯂꯨꯔꯕ ꯇꯥꯟꯖꯥꯁꯤꯗ ꯃꯃꯥ ꯃꯄꯥꯁꯤꯡ ꯑꯗꯨꯒ ꯁꯤꯟꯇꯥꯛꯄꯁꯤꯡꯅ ꯃꯍꯩꯔꯣꯏꯁꯤꯡꯕꯨ ꯂꯝꯖꯤꯡꯕꯤꯗꯨꯅ ꯀꯣꯝꯅ ꯑꯃꯗꯤ ꯊꯥꯖꯅ ꯃꯊꯧ ꯄꯥꯡꯊꯣꯛꯅꯅꯕ ꯍꯣꯠꯅꯃꯤꯟꯅꯒꯗꯕꯅꯤ, ꯑꯗꯨꯒ ꯀꯥꯟꯅꯗꯕꯗ ꯃꯍꯩꯔꯣꯏꯁꯤꯡꯅ ꯋꯥꯈꯜꯒꯤ ꯄꯣꯠꯂꯨꯝ ꯊꯥꯡꯒꯠꯄꯤꯔꯣꯏꯗꯕꯅꯤ ꯍꯥꯏꯔꯗꯨꯅ, ꯃꯍꯩꯔꯣꯏꯁꯤꯡꯅ ꯍꯦꯟꯖꯤꯟꯅ ꯃꯤꯄꯥꯏꯕ ꯄꯣꯛꯇꯅꯕ ꯑꯗꯨꯒ ꯋꯥꯈꯜ ꯂꯩꯇꯥꯅ ꯏꯪꯅ ꯑꯦꯛꯖꯥꯃꯤꯅꯦꯁꯟ ꯌꯥꯎꯅꯕ ꯑꯄꯤꯜ ꯇꯧꯔꯦ꯫ ꯆꯍꯤꯒꯤ ꯑꯍꯥꯟꯕ ꯂꯦꯟ ꯌꯥꯎꯕ ꯅꯣꯡ ꯆꯨꯈ꯭ꯔꯦ꯫ ꯆꯠꯂꯤꯕ ꯆꯍꯤ 2023ꯒꯤ ꯏꯍꯥꯟ ꯍꯥꯟꯕ ꯑꯣꯏꯅ ꯉꯁꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯂꯦꯟ ꯌꯥꯎꯕ ꯅꯣꯡ ꯆꯨꯔꯛꯄꯗ ꯃꯤꯌꯥꯝꯅ ꯍꯔꯥꯎꯅꯗꯨꯅ ꯅꯣꯡꯒꯤ ꯏꯁꯤꯡ ꯀꯜꯍꯧꯅꯕ ꯍꯣꯠꯅꯕꯗ ꯊꯕꯛ ꯆꯤꯟꯅꯈꯤ꯫ ꯎꯈ꯭ꯔꯨꯜ ꯗꯤꯁꯇ꯭ꯔꯤꯛ ꯍꯦꯗꯀ꯭ꯋꯥꯔꯇꯔ ꯌꯥꯎꯅ ꯄꯥꯛ ꯁꯟꯅ ꯂꯦꯟ ꯇꯥꯈꯤ꯫ ꯏꯝꯐꯥꯜ ꯋꯦꯁꯀꯤ ꯂꯥꯡꯒꯣꯜꯗꯁꯨ ꯂꯦꯟ ꯌꯥꯎꯕ ꯑꯗꯨꯒ ꯑꯈꯥꯛ ꯑꯔꯥꯎ ꯌꯥꯎꯅ ꯅꯣꯡ ꯆꯨꯈꯤ ꯍꯥꯏꯔꯤ꯫ ꯂꯣꯠꯇꯨꯅ ꯊꯝꯂꯝꯕ ꯎ ꯕꯤꯝ 137 ꯐꯥꯒꯠꯈ꯭ꯔꯦ꯫ ꯉꯔꯥꯡ ꯅꯨꯡꯊꯤꯜ ꯍꯦꯡꯂꯦꯞ ACꯒꯤ ꯃꯅꯨꯡ ꯆꯟꯅ ꯀꯩꯔꯛ ꯈꯨꯂꯦꯜ ꯃꯊꯛꯇ ꯂꯥꯃꯩ ꯆꯥꯛꯄꯒꯤ ꯊꯧꯗꯣꯛ ꯑꯃ ꯊꯣꯛꯄꯗ, ꯂꯥꯃꯩ ꯀꯟꯕ ꯆꯪꯂꯨꯕꯗ ꯂꯣꯠꯇꯨꯅ ꯊꯝꯂꯝꯕ ꯎ ꯕꯤꯝ 137 ꯊꯦꯡꯅꯕꯗꯒꯤ ꯔꯦꯟꯖ ꯐꯣꯔꯦꯁ ꯑꯣꯐꯤꯁꯥꯔ ꯕꯤꯁꯅꯨꯄꯨꯔ ꯗꯤꯕꯤꯖꯟꯒꯤ ꯊꯧ ꯄꯨꯔꯤꯕ ꯁꯨꯈꯥꯝ ꯔꯇꯟ ꯀꯨꯃꯥꯔꯅ ꯂꯨꯆꯤꯡꯕ ꯇꯤꯝ ꯑꯃꯅ ꯐꯥꯒꯠꯈ꯭ꯔꯦ꯫ ꯂꯥꯃꯩ ꯆꯥꯛꯂꯦ ꯍꯥꯏꯕꯒꯤ ꯄꯥꯎ ꯐꯪꯕꯗꯒꯤ ꯃꯐꯝ ꯑꯗꯨꯗ ꯕꯤꯁꯅꯨꯄꯨꯔ ꯗꯤꯁꯇ꯭ꯔꯤꯛ ꯐꯣꯔꯦꯁꯀꯤ ꯁ꯭ꯇꯥꯐꯁꯤꯡ, ꯐꯥꯌꯔ ꯁꯥꯔꯚꯤꯁꯀꯤ ꯁ꯭ꯇꯥꯐ ꯀꯥꯡꯕꯨ, ꯑꯦꯟꯇꯤ ꯗ꯭ꯔꯒ ꯀꯦꯝꯄꯦꯟ ꯕꯤꯁꯅꯨꯄꯨꯔꯒꯤ ꯀꯥꯡꯕꯨ ꯑꯃꯗꯤ ꯂꯣꯛꯇꯥꯛ PSꯀꯤ ꯀꯥꯡꯕꯨ ꯊꯣꯝꯖꯤꯟꯗꯨꯅ ꯃꯩ ꯀꯟꯕꯒꯤ ꯊꯕꯛ ꯆꯠꯊꯈꯤ꯫ ꯃꯗꯨꯗ ꯑꯦꯟꯇꯤ ꯗ꯭ꯔꯒ ꯀꯦꯝꯄꯦꯟ ꯕꯤꯁꯅꯨꯄꯨꯔꯒꯤ ꯀꯥꯡꯕꯨꯅ ꯃꯩꯔꯝ ꯐꯥꯅꯕ ꯆꯪꯁꯤꯜꯂꯨꯕꯗ ꯂꯣꯠꯇꯨꯅ ꯊꯝꯂꯝꯕ ꯎ ꯕꯤꯝ 137 ꯑꯗꯨ ꯊꯦꯡꯅꯈꯤꯕꯅꯤ ꯍꯥꯏꯔꯦ꯫ ꯑꯦꯟꯇꯤ ꯗ꯭ꯔꯒ ꯀꯦꯝꯄꯦꯟ ꯕꯤꯁꯅꯨꯄꯨꯔꯒꯤ ꯂꯨꯆꯤꯡꯕ ꯑꯃ ꯑꯣꯏꯔꯤꯕ ꯏꯔꯦꯡꯕꯝ ꯅꯥꯇꯨꯟꯅ ꯐꯣꯡꯗꯣꯛꯈꯤꯕꯗ, ꯑꯥꯏꯟꯅ ꯌꯥꯗꯕ ꯃꯑꯣꯡꯗ ꯎ ꯌꯥꯟꯊꯠꯂꯒ ꯂꯣꯟꯅ ꯄꯩꯁꯤꯟꯕ ꯑꯣꯏꯒꯅꯤ꯫ ꯉꯁꯤ ꯐꯥꯎꯕ ꯎꯃꯪꯒꯤ ꯎ ꯌꯥꯟꯊꯠꯄ ꯀꯥꯡꯕꯨ ꯂꯩꯉꯥꯛꯅ ꯐꯥꯒꯠꯇꯨꯅ ꯑꯥꯏꯟꯒꯤ ꯑꯣꯏꯕ ꯆꯩꯔꯥꯛ ꯄꯤꯕꯒꯤ ꯄꯥꯎ ꯇꯥꯕ ꯐꯪꯗꯕ ꯂꯥꯏꯕꯛ ꯊꯤꯕꯅꯤ꯫ ꯃꯗꯨꯅ ꯎ ꯌꯥꯟꯕ ꯌꯥꯗꯦ ꯍꯥꯏꯕ ꯂꯩꯅ ꯂꯩꯅ ꯎꯖꯥꯎ ꯀꯌꯥ ꯌꯥꯟꯊꯠꯂꯝꯂꯤꯕ ꯃꯤꯑꯣꯏꯁꯤꯡ ꯐꯥꯗꯨꯅ ꯑꯥꯏꯟꯒꯤ ꯑꯣꯏꯕ ꯆꯩꯔꯥꯛ ꯄꯤꯌꯨ ꯍꯥꯏꯈꯤ꯫ ꯕꯤꯁꯅꯨꯄꯨꯔ ꯗꯤꯕꯤꯖꯟꯒꯤ ꯔꯦꯟꯖꯀꯤ ꯑꯣꯐꯤꯁꯥꯔ ꯁꯨꯈꯥꯝ ꯔꯇꯟ ꯀꯨꯃꯥꯔꯅ ꯐꯣꯡꯗꯣꯛꯈꯤꯕꯗꯁꯨ, ꯑꯥꯏꯟ ꯀꯥꯏꯅ ꯎ ꯌꯥꯟꯊꯠꯂꯤꯕ ꯃꯤꯑꯣꯏꯁꯤꯡ ꯊꯤꯗꯣꯛꯇꯨꯅ ꯑꯥꯏꯟꯒꯤ ꯑꯣꯏꯕ ꯊꯕꯛ ꯂꯧꯈꯠꯅꯕ ꯍꯣꯠꯅꯒꯅꯤ ꯍꯥꯏꯅ ꯍꯥꯏꯈꯤ꯫ ꯃꯤꯌꯥꯝ ꯆꯪꯗꯨꯅ ꯃꯩ ꯀꯟꯕꯒꯤ ꯊꯕꯛ ꯑꯗꯨ ꯅꯨꯃꯤꯗꯥꯡ ꯄꯨꯡ 6 ꯇꯥꯕ ꯃꯇꯝꯗ ꯆꯥꯛꯂꯛꯂꯤꯕ ꯂꯥꯟꯃꯩ ꯑꯗꯨ ꯃꯨꯊꯠꯄ ꯉꯝꯈꯤ꯫